ꯑꯩ ꯀꯩꯗꯧꯔꯦ ꯎꯪꯉꯗꯤ? ꯈꯔ ꯅꯨꯡꯉꯥꯏꯇꯕ꯫ ꯑꯗꯨ ꯀꯔꯤꯒꯤꯅꯣꯕ? ꯉꯁꯤ ꯃꯥꯗꯔꯁ ꯗꯦꯅꯤꯅ ꯃꯤ ꯄꯨꯝꯅꯃꯛꯇꯤ ꯃꯥꯏ ꯃꯥꯒꯤ ꯃꯃꯥꯒꯤ ꯐꯣꯇꯣꯗꯣ ꯊꯥꯡꯒꯠꯂꯒ ꯍꯦꯄꯤ ꯃꯥꯗꯔꯁ ꯗꯦ ꯍꯥꯏꯅ ꯁ꯭ꯇꯦꯇꯁ ꯊꯥꯡꯒꯠꯂꯤ꯫ ꯑꯩꯒꯤꯗꯤ ꯏꯃꯥꯁꯨ ꯂꯩꯇꯦ, ꯕꯥꯖꯤꯁꯨ ꯂꯩꯇꯦ, ꯑꯩ ꯀꯅꯥꯒꯤ ꯊꯥꯡꯒꯠꯀꯅꯤ? ꯑꯗꯨ ꯀꯩꯗꯧꯔꯒꯦ? ꯏꯃꯥ ꯂꯩꯇ꯭ꯔꯦ, ꯕꯥꯖꯤ ꯂꯩꯇ꯭ꯔꯦ, ꯑꯩꯗꯤ ꯂꯩꯔꯤ꯫ ꯑꯩ ꯑꯃ ꯏꯆꯥꯎ ꯆꯥꯎ ꯂꯩꯇꯦ꯫ ꯑꯩꯅ ꯅꯪꯒꯤ ꯂꯣꯏꯅ ꯌꯦꯡꯉꯤꯗꯨꯗꯤ꯫ ꯍꯣꯏ, ꯑꯗꯨꯗꯤ ꯆꯨꯝꯃꯦꯕ꯫ ꯑꯩꯒꯤ ꯏꯃꯥ, ꯕꯥꯖꯤ ꯂꯩꯇꯕ ꯃꯇꯨꯡꯗ ꯅꯪꯅ ꯑꯩꯒꯤ ꯂꯣꯏꯅ ꯑꯋꯥꯕ, ꯅꯨꯡꯉꯥꯏꯕ ꯄꯨꯝꯅꯃꯛ ꯅꯪꯅ ꯂꯣꯏꯅ ꯁꯔꯨꯛ ꯆꯥꯕꯤꯌꯦꯕ꯫ ꯑꯩ ꯉꯁꯤꯗꯩꯗꯤ ꯑꯩ ꯅꯉꯣꯟꯗ, ꯅꯪꯅ ꯑꯩꯒꯤ ꯏꯃꯥꯁꯨꯅꯤ, ꯕꯥꯖꯤꯁꯨꯅꯤꯀꯣ꯫ ꯑꯗꯩꯗꯤ ꯑꯩ ꯅꯉꯣꯟꯗ ꯍꯦꯄꯤ ꯃꯥꯗꯔꯁ ꯗꯦ ꯋꯤꯁ ꯇꯧꯒꯦꯀꯣ꯫ ꯍꯦꯄꯤ ꯃꯥꯗꯔꯁ ꯗꯦ꯫ ꯑꯗꯨꯅꯤꯗꯅ ꯑꯗꯣ꯫ दिल का रिश्ता।